ꯂꯒꯥꯎꯒꯤ ꯐꯥꯕꯒꯤ ꯃꯤ ꯇꯥꯟꯅꯕ꯭ꯔꯥꯕꯨ ꯊꯤꯕꯥꯛ ꯑꯃ ꯅꯦꯠꯂꯦꯍꯦ꯫ ꯇꯩꯊꯣꯛꯏ꯫ ꯊꯤ ꯂꯝꯕꯤꯗ ꯆꯦꯟꯁꯤꯟꯈ꯭ꯔꯒ ꯊꯤꯗꯣ ꯃꯥꯗꯤ ꯀꯥꯜꯂ ꯆꯠꯈ꯭ꯔꯖꯥꯠꯅꯤ꯫ ꯆꯤꯟꯐꯥ ꯄꯨꯔꯃꯤꯅ ꯑꯩ ꯅꯦꯠꯍꯧꯕꯅꯦ꯫ ꯑꯩꯅ ꯈꯔ ꯁꯤꯡꯕꯩ ꯈꯣꯡꯅ ꯅꯦꯠꯄ ꯋꯥꯅꯤ꯫ ꯑꯄꯪꯕ ꯑꯃ ꯑꯣꯏꯔꯝꯃꯗꯤ ꯃꯈꯨꯠꯅ ꯅꯝꯒꯗꯕꯅꯤ꯫ ꯅꯪ ꯇꯥꯏꯔꯦꯟ ꯃꯅꯥꯒꯤ ꯄꯋꯥꯔ ꯅꯪ ꯁꯨꯈꯪ ꯈꯪꯗ꯭ꯔꯤꯅꯦ꯫ ꯃꯗꯨꯅ ꯅꯁꯥꯗ ꯀꯜꯂꯛꯑꯗꯤꯅꯦ, ꯏꯁ, AK-47ꯅ ꯀꯥꯞꯁꯟꯕꯗꯒꯤ ꯍꯦꯟꯅꯅꯦ, ꯅꯁꯥꯗꯣ ꯃꯐꯨꯠ ꯃꯐꯨꯠ ꯍꯣꯗꯧꯔꯤꯅꯦ, ꯈꯪꯉꯕ꯭ꯔꯣ? ꯌꯨꯝꯕꯨꯁꯤꯅ ꯍꯧꯗꯣꯡꯗꯨ ꯎꯔꯦ ꯍꯥꯏꯔꯒ ꯌꯥꯝꯅ ꯅꯨꯡꯁꯤꯔꯦ꯫ He was moved with the compassion. ꯃꯥꯒꯤ ꯊꯃꯣꯏ ꯃꯅꯨꯡꯗ ꯅꯨꯡꯁꯤꯕꯅ ꯄꯤꯛ ꯊꯟꯈ꯭ꯔꯦ ꯍꯧꯗꯣꯡꯗꯣ꯫ "ꯑꯁ, ꯑꯩꯒꯤ ꯍꯧꯗꯣꯡꯁꯤꯗꯤ ꯁꯤꯕ ꯇꯥꯔꯦ, ꯀꯔꯝꯍꯥꯏꯅ ꯇꯧꯅꯤ ꯇꯧꯔꯤꯁꯤꯗꯤ? ꯏꯪꯃꯟꯗꯅ ꯃꯁꯤ ꯁꯤꯕ ꯇꯥꯔꯦ" ꯍꯥꯏꯅ ꯌꯨꯝꯕꯨꯁꯤꯅ ꯍꯧꯗꯣꯡꯁꯤ ꯅꯨꯡꯁꯤꯃꯟꯗꯅ ꯌꯦꯅꯈꯥꯗꯒꯤ ꯃꯩꯐꯨ ꯀꯣꯏꯊꯤ ꯊꯤꯔꯒ ꯃꯩꯇꯥꯟꯁꯤ ꯍꯥꯞꯄꯤꯔꯒ ꯐꯨ ꯐꯨ ꯀꯥꯝꯗꯅ ꯃꯩꯐꯨꯁꯤ ꯋꯥꯅ ꯍꯧꯒꯠꯂꯦꯅꯦ꯫ ꯍꯧꯒꯠꯂꯒ ꯃꯣꯏ ꯍꯧꯗꯣꯡꯁꯤꯒꯤ ꯃꯅꯥꯛꯇ ꯃꯩꯐꯨꯁꯤ ꯀꯣꯛ ꯊꯝꯕꯤꯔꯦ꯫ ꯍꯧꯗꯣꯡꯁꯤ ꯅꯨꯡꯉꯥꯏꯔꯦꯗ, ꯍꯧꯖꯤꯛꯇꯤ ꯂꯨꯝꯃꯕꯅꯤꯅ ꯅꯨꯡꯉꯥꯏꯅ ꯂꯩꯔꯦ꯫ ꯑꯗꯨꯒꯗꯤ ꯉꯥꯏꯍꯥꯛꯇꯪ ꯂꯩꯔꯒ ꯍꯧꯗꯣꯡꯁꯤꯅ ꯃꯃꯤꯠ ꯄꯥꯡꯊꯣꯛꯂꯛꯄ ꯀꯥꯟꯗ ꯃꯩꯐꯨꯁꯤ ꯃꯃꯥꯡꯗ ꯂꯩꯔꯝꯃꯤꯅꯦ꯫ ꯃꯩꯐꯨ ꯂꯩꯔꯝꯕꯁꯤꯗ ꯍꯧꯗꯣꯡꯅ ꯀꯔꯤ ꯈꯜꯂꯤ? "ꯑꯁ, ꯃꯩꯐꯨ, ꯅꯪ ꯂꯩꯔꯝꯗ꯭ꯔꯗꯤ ꯑꯩ ꯁꯤꯔꯝꯒꯅꯤꯗ꯫ ꯅꯪꯅ ꯑꯩꯒꯤ ꯄꯨꯟꯁꯤ ꯀꯟꯕꯤꯕꯅꯤꯀꯣ꯫ ꯅꯪꯁꯦ ꯑꯩꯒꯤ ꯏꯁꯣꯔꯅꯤꯀꯣ" ꯍꯥꯏꯅ ꯍꯧꯗꯣꯡꯁꯤ ꯃꯩꯐꯨꯁꯤꯗ ꯈꯨꯔꯨꯝꯃꯛꯄꯁꯤ ꯎꯕ ꯃꯇꯝꯗ ꯌꯨꯝꯕꯨꯁꯤꯗꯤ ꯁꯤꯗ ꯐꯝꯃ ꯂꯩꯔꯤꯅꯤꯗꯣ꯫ ꯇꯥꯏꯕꯪꯄꯥꯟꯗ ꯁꯪꯁꯥꯔꯁꯤꯗ ꯂꯩꯔꯤꯕ ꯖꯤꯕ ꯄꯥꯟꯕ ꯃꯌꯥꯝꯁꯤꯡ ꯑꯁꯤꯅ ꯅꯨꯡꯁꯥꯒꯤ ꯃꯩꯁꯥ ꯌꯥꯎꯗ꯭ꯔꯕꯗꯤ ꯍꯤꯡꯕ ꯉꯝꯗꯦ ꯍꯥꯏꯕꯁꯤ ꯏꯁꯣꯔꯅ ꯈꯪꯕꯒꯤ ꯃꯔꯝꯅ ꯃꯤꯑꯣꯏꯕ ꯑꯩꯈꯣꯏꯅ ꯅꯨꯡꯉꯥꯏꯅ ꯍꯤꯡꯅꯅꯕ ꯁꯪꯁꯥꯔꯁꯤꯗ ꯂꯩꯔꯤꯕ ꯖꯤꯕ, ꯍꯩꯄꯥꯜ ꯂꯩꯄꯥꯜ, ꯎꯆꯦꯛ ꯋꯥꯌꯥ ꯃꯌꯥꯝꯁꯤꯡ ꯑꯁꯤꯅ ꯅꯨꯡꯉꯥꯏꯅ ꯍꯤꯡꯅꯅꯕꯒꯤꯗꯃꯛꯇ ꯏꯁꯣꯔꯅ ꯅꯨꯃꯤꯠ ꯑꯁꯤꯕꯨ ꯑꯩꯈꯣꯏꯒꯤꯗꯃꯛꯇ ꯈꯨꯠꯁꯦꯝ ꯑꯃ ꯑꯣꯏꯅ ꯊꯝꯕꯤꯔꯦꯕ꯫ ꯏꯁꯣꯔ, ꯅꯨꯃꯤꯠꯄꯨ ꯁꯦꯝꯕꯤꯕꯒꯤ ꯅꯪꯕꯨ ꯊꯥꯒꯠꯆꯔꯤ ꯍꯥꯏꯕꯒꯤ ꯃꯍꯨꯠꯇ ꯍꯧꯖꯤꯛꯇꯤ ꯁꯨꯔꯖꯗꯦꯕ ꯏꯕꯨꯡꯉꯣ ꯍꯥꯏꯅ ꯈꯨꯔꯨꯝꯕꯁꯤꯕꯨ ꯍꯧꯗꯣꯡ ꯅꯠꯇ꯭ꯔꯣ? ꯍꯥꯏꯔꯨꯔꯁꯨ ꯁꯥꯎꯔꯛꯀꯅꯤꯗꯣ꯫